ꯑꯍꯤꯡ ꯑꯗꯨꯃ ꯀꯔꯤꯁꯨ ꯑꯃꯨꯛ ꯇꯧꯔꯛꯈꯤꯗꯦ ꯅꯨꯡꯉꯥꯏꯅ ꯇꯨꯝꯊꯈ꯭ꯔꯤ ꯃꯊꯪꯒꯤ ꯑꯉꯟꯕ ꯑꯌꯨꯛꯇꯅꯤ ꯂꯇꯥ ꯑꯗꯨꯗꯤ ꯉꯟꯇꯥꯅ ꯌꯥꯍꯧꯔꯤ ꯃꯍꯥꯛꯅ ꯌꯥꯍꯧꯔꯛꯄꯒ ꯃꯤꯀꯞ ꯃꯤꯔꯥꯎꯈꯣꯜꯒꯤ ꯃꯈꯣꯜ ꯑꯃ ꯇꯥꯏ ꯀꯅꯥ ꯀꯩꯗꯧꯔꯕ ꯁꯥꯠꯅꯣ ꯊꯔꯣꯒꯤ ꯃꯅꯦꯝꯕꯣꯛ ꯑꯗꯨꯕꯨ ꯃꯗꯨꯕꯨ ꯑꯃꯨꯛ ꯊꯣꯛꯂꯤꯕ ꯁꯠꯂꯥ 이봉어 ꯑꯩ ꯀꯅꯥ ꯀꯩꯗꯧꯔꯕꯅꯣ ꯍꯥꯏꯕꯗꯣ ꯑꯃꯨꯛꯇ ꯌꯦꯡꯂꯣꯛꯈꯤꯒꯦ ꯅꯈꯣꯏꯕꯨ ꯍꯧꯒꯠꯂꯣꯅꯦꯍꯦ ꯍꯥꯏꯔꯝꯂꯒ ꯊꯣꯡꯒꯥꯜ ꯑꯗꯣꯝꯗ ꯆꯠꯈꯤ ꯊꯣꯡꯒꯥꯜ ꯆꯠꯄ ꯃꯇꯝꯗ ꯃꯍꯩ ꯄꯥꯎ ꯇꯝꯅꯔꯛꯂꯤ ꯊꯝꯕꯥꯜꯒꯤ ꯃꯅꯦꯝꯕꯣꯛ ꯑꯍꯜ ꯑꯣꯏꯔꯕꯤꯗꯣ ꯉꯔꯥꯡ ꯑꯍꯤꯡ ꯆꯕꯨꯛꯇ ꯂꯩꯈꯤꯗ꯭ꯔꯦ ꯍꯥꯏꯗꯨꯅ ꯄꯥꯎꯅ ꯋꯥꯋ ꯁꯟꯗꯣꯛꯅꯔꯝꯃꯤ ꯃꯧꯅ ꯍꯥ ꯃꯁꯦꯜ ꯑꯗꯣ ꯁꯣꯔꯣꯛ ꯑꯗꯨꯗ ꯋꯥꯔꯤ ꯄꯪꯁꯥꯟꯅ ꯁꯥꯟꯅꯩ ꯑꯁꯤ ꯐꯃꯗꯨ ꯆꯪꯅꯕꯁꯨ ꯀꯌꯥ ꯑꯃ ꯌꯥꯎꯔꯤ ꯂꯇꯥꯅ ꯀꯩꯅꯣ ꯍꯥꯏꯔꯤꯕꯁꯤꯕꯣ ꯉꯔꯥꯡ ꯑꯩꯅ ꯍꯜꯂꯛꯄꯗꯗꯤ ꯅꯨꯃꯤꯗꯥꯡ ꯊꯦꯡꯅꯤ ꯃꯁꯥꯗꯣ ꯀꯔꯤꯃꯠꯇ ꯇꯧꯍꯧꯗ꯭ꯔꯕꯅꯤꯅꯤ ꯆꯪꯗꯅ ꯑꯩꯒꯁꯨ ꯋꯥꯔꯤ ꯋꯥꯇꯥꯏ ꯇꯧꯔꯒ ꯂꯥꯛꯂꯤꯕꯅꯤ ꯀꯔꯝ ꯇꯧꯔꯤꯕ ꯖꯥꯠꯅꯣ ꯃꯧꯅ ꯍꯥꯃꯅ ꯈꯪꯗꯦ ꯑꯩꯈꯣꯏꯁꯨ ꯉꯛꯂꯤꯕꯅꯤ ꯑꯩꯈꯣꯏꯅ ꯂꯥꯛꯄ ꯃꯇꯝꯗꯗꯤ ꯏꯆꯦ ꯍꯣꯏꯁꯨ ꯌꯨꯝꯗ ꯍꯟꯈ꯭ꯔꯦ ꯍꯥꯏ ꯑꯩꯈꯣꯏꯁꯨ ꯉꯥꯏꯍꯥꯛ ꯂꯩꯔꯝꯃꯤ ꯑꯍꯜ ꯑꯗꯨꯒ ꯋꯥꯔꯤ ꯋꯥꯇꯥꯏ ꯇꯧꯗꯨꯅ ꯐꯥꯒꯤ ꯆꯣꯈꯥꯏ ꯇꯧꯗꯨꯅ ꯋꯥꯔꯤ ꯁꯥꯟꯅꯔꯛꯂꯤꯕꯅꯤ ꯑꯗꯨꯕꯨ ꯑꯩꯈꯣꯏꯅ ꯍꯟꯈ꯭ꯔꯕ ꯀꯥꯟ ꯃꯍꯥꯛꯇꯤ ꯑꯗꯨꯃꯛ ꯂꯩꯈꯤꯗ꯭ꯔꯕ ꯖꯥꯠꯅꯤ ꯈꯪꯗ꯭ꯔꯦꯗ ꯀꯃꯥꯏꯅ ꯇꯧꯔꯤꯕꯅꯣ ꯈꯪꯗꯦ ꯅꯨꯡꯕꯨ ꯅꯨꯡꯉꯥꯏꯇꯦ ꯃꯍꯩ ꯄꯨꯡꯁꯣꯟꯅ ꯁꯣꯟꯅꯩ ꯑꯃꯔꯣꯝꯗꯅ ꯑꯁꯤ ꯐꯝꯅꯅꯤ ꯃꯈꯣꯏꯒꯤ ꯏꯃꯨꯡꯒꯤ ꯃꯤꯑꯣꯏꯁꯤꯡ ꯑꯗꯣ ꯃꯁꯥꯗꯨ ꯑꯀꯤꯗꯨ ꯖꯨꯡꯕꯅ ꯊꯛꯊꯪꯅ ꯏ ꯁꯤꯔꯒ ꯂꯩꯔꯤꯕꯗꯨꯁꯨ ꯑꯍꯤꯡꯕꯒꯨꯝꯅ ꯑꯗꯨꯃꯛ ꯃꯁꯥꯗꯨ ꯇꯒꯠ ꯏ ꯁꯣꯔ ꯍꯣꯟꯗ꯭ꯔꯦ ꯍꯥꯏꯕ ꯈꯛꯇꯅꯤ ꯃꯁꯥ ꯑꯗꯨꯗꯤ ꯇꯕꯣꯞꯂꯗꯅ ꯑꯍꯤꯡꯕ ꯑꯃꯒꯨꯝ ꯑꯗꯨꯃꯛ ꯇꯧꯔꯤ ꯉꯔꯥꯡ ꯑꯍꯤꯡ ꯑꯍꯜ ꯑꯗꯨꯅ ꯍꯦꯛ ꯂꯩꯈꯤꯗꯕꯒ ꯌꯦꯅ ꯈꯜꯂꯨꯈꯥ ꯁꯨꯃꯥꯡ ꯊꯦꯂꯣꯡ ꯑꯁꯤ ꯌꯥꯝꯅ ꯇꯝꯅꯩ ꯃꯦꯟ ꯃꯥꯟ ꯇꯥꯗꯦ ꯏꯃꯨꯡꯒꯤ ꯃꯤꯑꯣꯏꯁꯤꯡ ꯑꯗꯨꯁꯨ ꯃꯤ ꯂꯩꯈꯤꯗꯕꯒꯤ ꯀꯞꯅ ꯂꯥꯎꯅꯕ ꯌꯥꯎꯒꯗꯕꯁꯨ ꯇꯝꯅꯔꯤꯕꯗꯨꯅ ꯀꯤꯕꯅ ꯃꯈꯣꯏꯁꯤꯡ ꯑꯗꯨ ꯁꯨꯠ ꯀꯞꯂꯒ ꯑꯗꯨꯃꯛ ꯂꯣꯏꯁꯤꯟꯈꯤꯕꯅꯤ ꯅꯣꯡꯉꯥꯜꯂꯛꯂꯕꯗ ꯃꯤꯁꯤ ꯑꯗꯨꯒꯤ ꯃꯇꯥꯡꯗ ꯂꯩꯀꯥꯏ ꯃꯤꯌꯥꯝ ꯑꯗꯨ ꯋꯥ ꯂꯥꯎꯔꯤ ꯑꯁꯤ ꯐꯝ ꯑꯗꯨ ꯃꯤꯅ ꯐꯤꯉꯧ ꯐꯧꯏ ꯐꯤꯉꯧ ꯁꯦꯠꯄꯤ ꯄꯔꯦꯡ ꯄꯣꯂꯣꯏꯕꯗꯨ ꯌꯥꯎꯅꯕꯒꯤꯗꯃꯛꯇ ꯂꯥꯛꯏ ꯈꯔ ꯑꯃꯅ ꯑꯁꯤꯕꯗꯨꯒꯤ ꯀꯨꯁꯜꯂꯤ ꯑꯁꯤꯕ ꯍꯛꯆꯥꯡ ꯑꯗꯨ ꯃꯪꯒꯣꯜ ꯑꯗꯨꯗ ꯊꯝꯃꯤ ꯏꯃꯨꯡ ꯃꯅꯨꯡꯒꯤ ꯃꯤꯑꯣꯏꯁꯤꯡ ꯑꯗꯨ ꯇꯦꯡꯊꯥꯅ ꯑꯣꯏꯅ ꯀꯞꯄꯤ ꯉꯔꯥꯡꯗ ꯑꯗꯨꯛ ꯐꯖꯅ ꯋꯥꯔꯤ ꯋꯥꯇꯥꯏ ꯇꯧꯈ꯭ꯔꯒ ꯏꯁꯥꯁꯤ ꯌꯥꯝꯅ ꯇꯨꯝꯅꯤꯡꯉꯤ ꯇꯨꯝꯂꯒꯦ ꯍꯥꯏꯗꯨꯅ ꯇꯨꯝꯈꯤꯕꯗꯒꯤ ꯑꯍꯤꯡ ꯆꯕꯨꯛꯇ ꯁꯣꯔ ꯆꯥꯎꯅ ꯍꯣꯜꯂꯝꯂꯒ ꯁꯣꯔ ꯊꯕꯠꯈꯤꯕꯁꯤꯗ ꯃꯈꯣꯏꯁꯤꯡ ꯑꯗꯨ ꯂꯩꯈꯤꯗ꯭ꯔꯕ ꯑꯍꯜ ꯑꯗꯨꯕꯨ ꯀꯧꯗꯨꯅ ꯇꯦꯡꯊꯥꯅ ꯑꯣꯏꯅ ꯄꯪꯀꯞꯇ ꯀꯞꯄꯤ ꯂꯩꯀꯥꯏ ꯑꯗꯨ ꯁꯔꯥꯁꯟꯈ꯭ꯔꯤ ꯑꯁꯤꯕꯒꯤ ꯄꯥꯎ ꯇꯥꯕꯗ ꯑꯃꯔꯣꯝꯗꯅ ꯃꯅꯤꯊꯣꯏ ꯑꯃꯗꯤ ꯔꯥꯍꯨꯜ ꯑꯗꯨ ꯃꯤꯍꯨꯜꯒ ꯁꯨꯗ꯭ꯔꯕꯅꯤ ꯏꯃꯨꯡ ꯑꯁꯤꯗ ꯂꯩꯕ ꯐꯥꯎꯕ ꯑꯀꯤꯕ ꯑꯃ ꯌꯥꯎꯔꯤ ꯃꯅꯤꯊꯣꯏꯅ ꯏꯇꯥꯎ ꯑꯩ ꯅꯪꯉꯣꯟꯗ ꯇꯝꯅꯤꯡꯗ꯭ꯔꯤ ꯅꯪꯅꯒꯤ ꯍꯦꯟꯅ ꯑꯩꯉꯣꯟꯗꯒꯤ ꯀꯤꯒꯟꯕꯅꯤ ꯑꯩꯗꯤ ꯉꯔꯥꯡ ꯇꯨꯝꯕ ꯀꯌꯥꯝ ꯀꯨꯏꯅ ꯌꯥꯗ꯭ꯔꯦ ꯈꯪꯕ꯭ꯔꯥ ꯅꯪꯒꯤ ꯀꯥ ꯑꯁꯤꯗ ꯃꯤꯑꯣꯏ ꯑꯃ ꯆꯪꯂꯛꯄꯒꯨꯝꯅ ꯑꯗꯨꯃꯛ ꯇꯧꯏ ꯑꯗꯨ ꯅꯈꯣꯏꯒꯤ ꯏꯃꯥ ꯂꯥꯛꯂꯝꯗ꯭ꯔꯕꯗꯤ ꯑꯩꯁꯨ ꯐꯔꯛ ꯑꯃ ꯇꯥꯔꯝꯒꯗꯕꯅꯤ ꯔꯥꯍꯨꯜꯅ ꯏꯇꯥꯎ ꯑꯩꯁꯨꯅꯤ ꯌꯨꯝꯁꯤꯗ ꯂꯩꯕ ꯀꯤꯔꯦꯗ ꯑꯗꯣ ꯅꯪꯅ ꯉꯔꯥꯡ ꯂꯥꯏꯔꯤꯛ ꯑꯗꯨ ꯄꯥꯈꯤꯕꯗꯨꯕꯨ ꯀꯔꯤꯃꯠꯇ ꯀꯥꯟꯅꯗꯕ꯭ꯔꯥ ꯍꯥꯏꯕꯅꯤꯗ ꯃꯅꯤꯊꯣꯏꯅ ꯈꯪꯗꯦꯗ ꯏꯇꯥꯎ ꯑꯩꯈꯣꯏꯒꯤ ꯄꯥꯕꯅꯗꯤ ꯂꯥꯏꯔꯤꯛ ꯑꯁꯤ ꯄꯥꯔꯒ ꯏꯁꯥꯗ ꯇꯤꯟꯌꯦꯠ ꯂꯥꯏꯌꯦꯠꯄ ꯂꯩꯔꯝꯂꯕꯁꯨ ꯐꯒꯅꯤ ꯍꯥꯏꯕꯅꯤ ꯑꯗꯨꯕꯨ ꯈꯪꯗꯦ ꯍꯦꯟꯖꯤꯜꯂꯛꯄꯒꯨꯝ ꯇꯧꯏꯗ ꯔꯥꯍꯨꯜ ꯑꯗꯨ ꯁ꯭ꯋꯥꯏ ꯂꯥꯎꯏ ꯏꯇꯥꯎ ꯅꯪ ꯍꯥꯏꯔꯤꯕꯁꯤꯅꯤ ꯑꯩꯗꯤ ꯍꯥꯟꯅꯒꯤ ꯕꯪꯒ꯭ꯂꯣꯒꯤ ꯊꯧꯗꯣꯛ ꯑꯗꯨꯗꯒꯤ ꯏꯁꯥꯁꯤ ꯀꯔꯤ ꯇꯧꯈ꯭ꯔꯒꯦ ꯍꯥꯏꯕꯗꯨ ꯅꯪꯁꯨ ꯈꯪꯂꯤꯕ ꯅꯠꯇ꯭ꯔꯣ ꯅꯪꯅ ꯀꯣꯏꯕ ꯆꯠꯂꯨꯁꯤ ꯍꯥꯏꯗꯅ ꯆꯠꯂꯨꯕꯗꯒꯤ ꯊꯣꯛꯂꯤꯕ ꯉꯥꯛꯇꯅꯤ ꯃꯅꯤꯊꯣꯏꯅ ꯌꯥꯔꯤꯕ ꯏꯇꯥꯎ ꯀꯣꯏꯕ ꯆꯠꯄꯗꯨꯒꯤ ꯋꯥ ꯅꯠꯇꯦ ꯍꯥꯏꯕꯅꯤ ꯃꯤ ꯊꯦꯡꯅꯧꯕꯨ ꯇꯝꯂꯕꯗꯤ ꯌꯦꯅꯈꯥ ꯊꯣꯛꯄꯗ ꯐꯥꯎꯕ ꯂꯥꯏ ꯑꯣꯛꯅꯔꯒ ꯁꯤꯕ ꯌꯥꯎꯔꯤꯕꯅꯤ ꯅꯪꯁꯤꯕꯀꯣ ꯃꯗꯨꯒꯤ ꯋꯥꯗꯨ ꯇꯣꯛꯁꯤ ꯑꯗꯣ ꯑꯩꯅ ꯉꯔꯥꯡ ꯑꯍꯤꯡ ꯇꯨꯝꯕ ꯌꯥꯗ꯭ꯔꯦ ꯍꯥꯏꯗꯅ ꯑꯩꯅ ꯄꯨꯔꯛꯂꯤꯕ ꯂꯥꯏꯔꯤꯛ ꯑꯁꯤ ꯃꯌꯥꯏ ꯊꯤꯒꯥꯡꯗ ꯐꯥꯛꯂꯒ ꯄꯥꯕꯅꯤ ꯑꯗꯨꯒ ꯃꯤ ꯑꯁꯤꯕ ꯀꯨ ꯊꯥꯡꯗꯣꯔꯛꯄꯒꯤ ꯃꯇꯥꯡꯗ ꯑꯣꯏꯅ ꯊꯦꯡꯅꯩ ꯑꯗꯣ ꯂꯥꯏꯔꯤꯛ ꯑꯗꯨꯒ ꯉꯁꯤ ꯇꯧꯔꯤꯕꯁꯤꯒ ꯆꯥꯟꯅꯗꯕ꯭ꯔꯅꯤ ꯍꯅꯨꯕꯤ ꯑꯃ ꯂꯩꯈꯤꯗ꯭ꯔꯤꯕꯁꯤ ꯇꯜꯂꯤꯗ ꯏꯇꯥꯎ ꯑꯩ ꯄꯪꯀꯤꯗ ꯀꯤꯔꯤ ꯑꯩ ꯌꯨꯝꯗꯒꯤ ꯃꯄꯥꯜ ꯊꯣꯛꯄꯒ ꯉꯝꯃꯔꯣꯏ ꯑꯩ ꯆꯠꯂꯒꯦ ꯏꯇꯥꯎ ꯔꯥꯍꯨꯜꯅ ꯉꯥꯏꯈꯣ ꯏꯇꯥꯎ ꯑꯩ ꯊꯟꯅ ꯂꯩꯍꯧꯕ ꯇꯜꯂꯤꯀꯣ ꯅꯪꯁꯤꯗꯤꯀꯣ ꯑꯗꯨꯝ ꯌꯨꯝꯁꯤꯗ ꯄꯨꯟꯅ ꯂꯩꯃꯤꯟꯅꯁꯤ ꯆꯠꯈꯤꯕ ꯌꯥꯔꯣꯏ ꯃꯅꯤꯊꯣꯏ ꯑꯗꯨ ꯃꯌꯨꯝꯗ ꯆꯠꯀꯦ ꯇꯧꯏ ꯔꯥꯍꯨꯜꯅ ꯑꯃꯨꯛ ꯈꯥꯝꯃꯤ ꯃꯈꯣꯏ ꯑꯅꯤꯃꯛꯇꯣ ꯅꯤꯡꯉꯥꯏ ꯁꯪꯗꯥꯅꯗꯅ ꯑꯗꯨꯃꯛ ꯂꯩꯔꯝꯃꯤ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝꯁꯨ ꯑꯣꯏꯁꯤꯜꯂꯛꯂꯝꯃꯤ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯕꯗ ꯃꯃꯥ ꯂꯇꯥ ꯑꯗꯨ ꯊꯣꯡꯒꯥꯜꯂꯣꯝꯗꯒꯤ ꯆꯪꯉꯛꯏ ꯌꯨꯝ ꯑꯁꯤꯗ ꯔꯥꯍꯨꯜ ꯑꯃꯗꯤ ꯃꯍꯥꯛꯀꯤ ꯃꯔꯨꯞ ꯃꯅꯤꯊꯣꯏ ꯑꯗꯨꯗꯤ ꯂꯦꯡꯗꯅ ꯃꯈꯣꯏꯒꯤ ꯀꯥ ꯑꯗꯨꯗ ꯂꯩꯖꯔꯤꯕꯅꯤ ꯑꯀꯤꯕ ꯃꯈꯣꯏꯅ ꯊꯣꯛꯈꯤꯕꯁꯤꯡ ꯑꯗꯨ ꯋꯥꯔꯤ ꯁꯥꯗꯨꯅ ꯂꯩꯖꯔꯤ ꯂꯇꯥꯅ ꯄꯔꯞ ꯆꯪꯂꯛꯂꯒ 이봉어 라훌 이봉어 머니ꯊꯣꯏ 이마ꯒꯤꯗꯤ ꯅꯍꯥꯛ ꯅꯠꯇꯅ ꯀꯅꯥ ꯂꯩꯇꯦ 이봉어 라훌 ꯑꯗꯨꯅꯅꯤ ꯉꯁꯤꯗꯤ 이마ꯅ ꯋꯥꯈꯜ ꯑꯃꯈꯛ ꯈꯜꯂꯤ ꯅꯪ ꯃꯁꯤꯗ ꯌꯥꯗꯕꯁꯨ ꯌꯥꯔꯣꯏꯀꯣ
ꯑꯩꯈꯣꯏ ꯊꯨꯅꯃꯛ ꯌꯨꯝ ꯑꯁꯤ ꯊꯥꯗꯣꯛꯂꯁꯤ ꯑꯗꯨꯒ ꯍꯥꯟꯅ ꯑꯩꯈꯣꯏꯅ ꯂꯩꯔꯝꯕ ꯁꯍꯔꯒꯤ ꯌꯨꯝ ꯑꯗꯨꯗ ꯆꯠꯂꯁꯤ ꯃꯗꯨꯗ ꯃꯇꯝ ꯄꯨꯝꯕꯒꯤ ꯑꯣꯏꯅ ꯂꯩꯔꯨꯔꯁꯤ ꯔꯥꯍꯨꯜ ꯑꯗꯨ ꯃꯥꯏꯊꯣꯡ ꯈꯪꯕꯃꯛ ꯁꯦꯜꯂꯤ ꯑꯗꯨꯒ ꯏꯃꯥ ꯌꯨꯝ ꯍꯣꯡꯁꯦ ꯍꯥꯏꯕꯗꯨꯃꯗꯤ ꯑꯩꯁꯨ ꯌꯥꯖꯔꯤ ꯑꯗꯨꯕꯨ ꯃꯔꯝ ꯑꯗꯨ ꯏꯃꯥ ꯍꯥꯏꯕꯤꯌꯨ ꯏꯃꯥꯅ ꯍꯧꯖꯤꯛꯃꯛ ꯂꯥꯛꯂꯒ ꯍꯥꯏꯔꯤꯕꯁꯤꯕꯨ ꯂꯇꯥꯅ ꯏꯕꯨꯡꯉꯣ ꯂꯩꯀꯥꯏ ꯑꯁꯤꯗ ꯍꯧꯖꯤꯛ ꯊꯣꯛꯂꯤꯕꯁꯤ ꯑꯉꯛꯄꯒꯤ ꯃꯑꯣꯡꯅꯤ ꯃꯤꯁꯤ ꯆꯥꯗꯅ ꯁꯤꯈ꯭ꯔꯕ ꯑꯍꯜ ꯑꯗꯨ ꯅꯅꯦ ꯊꯝꯕꯥꯜꯒꯤ ꯃꯅꯦꯝꯕꯣꯛ ꯑꯗꯨ ꯉꯁꯥꯏ ꯄꯣꯠꯂꯣꯏꯔꯝꯗꯥꯏꯒꯤ ꯃꯤꯀꯨꯞꯇ ꯑꯁꯤꯕ ꯍꯛꯆꯥꯡ ꯑꯗꯨ ꯀꯨ ꯃꯅꯨꯡꯗ ꯍꯥꯞꯆꯤꯜꯂꯒ ꯊꯝꯂꯕ ꯀꯥꯟꯗ ꯑꯍꯤꯡꯕ ꯃꯤꯑꯣꯏ ꯑꯃꯒꯨꯝ ꯇꯧꯔꯛꯂꯤꯕꯅꯤꯅꯦ ꯏꯕꯨꯡꯉꯣ ꯃꯍꯩ ꯀꯔꯤꯅꯣ ꯇꯧꯔꯛꯂꯤꯕꯁꯤꯕꯨ ꯍꯥꯏꯗꯨꯅ ꯑꯀꯤꯕꯅ ꯃꯁꯥꯁꯤꯡ ꯑꯗꯨ ꯂꯥꯡꯇꯛꯅꯔꯝꯃꯤ ꯑꯈꯪ ꯑꯍꯩꯁꯤꯡꯅ ꯂꯩꯀꯥꯏ ꯑꯁꯤꯒꯤ ꯃꯔꯝꯗ ꯑꯃꯥꯏꯕ ꯀꯌꯥ ꯇꯥꯟꯅꯗꯨꯅ ꯌꯦꯡꯂꯨꯕ ꯃꯇꯝꯗ ꯃꯤ ꯑꯃ ꯁꯤꯈ꯭ꯔꯕꯗꯤ ꯃꯔꯤ ꯁꯤꯔꯛꯀꯅꯤ ꯍꯥꯏꯗꯨꯅ ꯐꯥꯎꯔꯛꯏ ꯍꯥꯏ ꯑꯗꯨꯅ ꯏꯕꯨꯡꯉꯣ ꯊꯨꯅꯃꯛ ꯏꯃꯥ ꯏꯆꯥꯁꯤ ꯍꯣꯡꯗꯕ ꯌꯥꯗꯕꯅꯤ ꯍꯌꯦꯡ ꯑꯌꯨꯛ ꯉꯟꯇꯥ ꯑꯉꯟꯕꯗ ꯑꯗꯨꯃꯛ ꯆꯠꯂꯁꯤ ꯔꯥꯍꯨꯜ ꯑꯗꯨꯁꯨ ꯃꯃꯥꯅ ꯍꯥꯏꯔꯤꯕꯗꯣ ꯌꯥꯕ ꯇꯥꯔꯝꯃꯤ ꯃꯅꯤꯊꯣꯏꯅ ꯏꯇꯥꯎ ꯅꯈꯣꯏ ꯏꯃꯥꯅ ꯍꯥꯏꯔꯝꯂꯤꯕꯗꯣ ꯃꯗꯨ ꯅꯪꯁꯨ ꯌꯥꯔꯒꯦ ꯈꯜꯂꯕ꯭ꯔꯥ ꯅꯍꯥꯛꯅ ꯆꯠꯈ꯭ꯔꯕꯗꯤ ꯑꯩꯁꯨ ꯐꯤꯕꯝ ꯑꯁꯤꯗ ꯑꯩ ꯊꯟꯅ ꯂꯩꯍꯧꯕꯗꯤ ꯏꯇꯥꯎ ꯌꯥꯝꯅ ꯅꯨꯡꯉꯥꯏꯔꯣꯏꯗꯧꯔꯤ ꯑꯗꯨꯗꯤ ꯑꯩꯁꯨ ꯂꯥꯛꯂꯒꯦ ꯏꯇꯥꯎ ꯔꯥꯍꯨꯜꯅ ꯑꯗꯨꯁꯨ ꯌꯥꯏ ꯏꯇꯥꯎ ꯑꯗꯣ ꯏꯇꯥꯎꯒꯤ ꯏꯃꯥ ꯏꯄꯥꯗ ꯐꯖꯅ ꯍꯪꯕꯤꯔꯛꯎ ꯌꯥꯕꯨ ꯌꯥꯔꯗꯤ ꯑꯗꯨꯃꯛ ꯆꯠꯈ꯭ꯔꯁꯤ ꯀꯨꯏꯔꯦꯗ ꯑꯩꯈꯣꯏꯅ ꯑꯉꯥꯡ ꯑꯣꯏꯔꯤꯉꯩ ꯃꯇꯝꯗ ꯌꯨꯝ ꯑꯗꯨ ꯊꯥꯗꯣꯛꯂꯝꯂꯒ ꯂꯥꯛꯂꯕꯅꯤ ꯁꯣꯅ ꯆꯦꯠꯅ ꯂꯣꯟꯁꯤꯜꯂꯝꯂꯒ ꯒꯦꯠ ꯑꯗꯨꯁꯨ ꯆꯦꯠꯅ ꯊꯤꯡꯖꯤꯜꯂꯝꯂꯤꯕꯅꯤ ꯃꯔꯛꯇ ꯑꯩꯁꯨ ꯏꯝꯐꯥꯜ ꯀꯥꯕ ꯃꯇꯝꯗ ꯌꯨꯝ ꯑꯗꯨ ꯂꯥꯜꯂꯒ ꯆꯠꯂꯤ ꯆꯪꯕꯗꯤ ꯆꯪꯗꯦ ꯊꯣꯡꯒꯥꯜ ꯑꯗꯣꯝꯗꯒꯤ ꯑꯗꯨꯃꯛ ꯎꯔꯤꯕꯅꯤ ꯑꯗꯨ ꯏꯇꯥꯎ ꯍꯧꯖꯤꯛꯃꯛ ꯍꯪꯉꯨꯁꯤꯔꯥ ꯅꯈꯣꯏ ꯏꯃꯥ ꯄꯥꯕꯗ ꯀꯔꯤ ꯍꯥꯏꯕꯅꯣ ꯂꯇꯥꯅ ꯀꯧꯔꯛꯏ ꯏꯕꯨꯡꯉꯣ ꯅꯈꯣꯏ ꯑꯅꯤꯁꯨ ꯌꯨꯝꯗꯒꯤ ꯃꯄꯥꯜ ꯊꯣꯛꯄ ꯌꯥꯗꯦꯀꯣ ꯃꯍꯩ ꯃꯝꯅꯈꯤꯕꯗꯒꯤ ꯃꯄꯥꯜ ꯑꯃꯗ ꯊꯣꯛꯅꯗ꯭ꯔꯕꯅꯤ ꯅꯈꯣꯏ ꯊꯣꯛꯈꯤꯕ ꯌꯥꯔꯔꯣꯏ ꯏꯃꯥ ꯆꯥꯛ ꯑꯁꯤ ꯄꯔꯞ ꯊꯣꯡꯂꯒꯦ ꯑꯗꯨꯒ ꯑꯩꯈꯣꯏ ꯆꯥꯔꯒ ꯅꯤꯅꯥ ꯇꯥꯅ ꯏꯃꯨꯡ ꯑꯁꯤꯗ ꯄꯣꯊꯥꯒꯗꯕꯅꯤꯀꯣ ꯔꯥꯍꯨꯜ ꯑꯃꯗꯤ ꯃꯅꯤꯊꯣꯏꯗꯨꯁꯨ ꯇꯨꯃꯤꯟꯅ ꯂꯩ ꯋꯥ ꯃꯈꯥ ꯇꯥꯕ ꯉꯝꯖꯗ꯭ꯔꯤ ꯑꯁꯨꯝ ꯇꯧꯅ ꯅꯨꯃꯤꯗꯥꯡꯒꯤ ꯆꯥꯛ ꯑꯗꯨ ꯂꯇꯥꯅ ꯂꯣꯏꯁꯤꯜꯂꯕ ꯃꯇꯨꯡ ꯃꯈꯣꯏꯁꯤꯡ ꯑꯗꯨ ꯉꯟꯇꯥꯅ ꯆꯥꯛ ꯆꯥꯔꯤ ꯑꯗꯨꯒ ꯇꯨꯝꯅ ꯍꯤꯞꯅꯅꯕꯒꯤꯗꯃꯛꯇ ꯃꯈꯣꯏꯒꯤ ꯀꯥꯗ ꯆꯪꯅꯈꯤꯔꯝꯃꯤ ꯁꯅꯥꯃꯍꯤ ꯀꯥꯗꯨꯗ ꯂꯇꯥꯅ ꯃꯇꯣꯝꯗ ꯇꯨꯝꯃꯤ ꯃꯆꯥꯅꯤꯄꯥ ꯔꯥꯍꯨꯜ ꯑꯃꯗꯤ ꯃꯅꯤꯊꯣꯏꯅ ꯀꯥ ꯑꯃꯗꯅꯤ ꯃꯈꯣꯏ ꯑꯅꯤꯗꯤ ꯇꯨꯝꯕꯒ ꯌꯥꯕ ꯅꯠꯇꯦ ꯋꯥꯈꯜ ꯃꯣꯟꯅꯤ ꯈꯜꯂꯒ ꯂꯩꯅꯔꯤꯕꯁꯤ ꯔꯥꯍꯨꯜꯅ ꯏꯇꯥꯎ ꯅꯪꯒꯤ ꯉꯔꯥꯡꯒꯤ ꯂꯥꯏꯔꯤꯛꯇꯣ ꯃꯗꯨ ꯑꯃꯨꯛ ꯍꯟꯅ ꯄꯥꯔꯔꯣꯏꯁꯤꯀꯣ ꯑꯩ ꯏꯁꯥꯗ ꯌꯥꯝꯅ ꯍꯩꯅꯗꯦꯕ ꯐꯕꯁꯨ ꯐꯠꯇꯦ ꯇꯤꯟꯌꯦꯠ ꯂꯥꯏꯌꯦꯠꯄ ꯐꯒꯅꯤ ꯀꯥꯏꯅꯒ ꯍꯥꯏꯖꯤꯜꯂꯗꯅ ꯑꯗꯨ ꯏꯇꯥꯎ ꯑꯗꯨꯒ ꯂꯥꯏꯔꯤꯅꯤ ꯍꯧꯖꯤꯛ ꯚꯤꯗꯤꯑꯣ ꯑꯗꯨꯏꯗꯤꯠ ꯇꯧꯕ ꯂꯣꯏꯁꯤꯜꯂꯁꯤ ꯑꯗꯨꯒ ꯑꯗꯨꯃꯛ ꯊꯥꯒꯠꯈ꯭ꯔꯁꯤ ꯊꯥꯒꯠꯇꯕ ꯀꯨꯏꯔꯦ ꯍꯥꯏꯕꯅꯤ ꯏꯇꯥꯎ ꯃꯅꯤꯊꯣꯏꯅ ꯍꯣꯏꯅꯦ ꯌꯥꯏꯅꯦ ꯏꯇꯥꯎ ꯏꯗꯤꯠ ꯇꯧꯕ ꯂꯣꯏꯁꯤꯜꯂꯁꯤ ꯑꯗꯨꯒ ꯊꯥꯒꯠꯈꯤꯅꯕ ꯑꯁꯨꯝ ꯇꯧꯅ ꯃꯈꯣꯏ ꯑꯅꯤꯅ ꯅꯨꯃꯤꯗꯥꯡꯒꯤ ꯃꯇꯝ ꯊꯦꯡꯅ ꯐꯥꯎꯕ ꯚꯤꯗꯤꯑꯣ ꯑꯗꯨꯏꯗꯤꯠ ꯇꯧꯔꯝꯃꯤ ꯄꯨꯡ 10가 ꯇꯥꯕꯗ ꯏꯗꯤꯠ ꯇꯧꯕ ꯄꯨꯡꯂꯣꯏ ꯂꯣꯏꯔꯤ ꯍꯦꯛ ꯂꯣꯏꯕꯒ ꯌꯨꯇ꯭ꯌꯨꯕꯇ ꯑꯞꯂꯣꯗ ꯇꯧꯈꯤꯔꯝꯃꯤ ꯏꯇꯥꯎ ꯃꯇꯝꯁꯨ ꯊꯦꯡꯂꯤ ꯚꯤꯗꯤꯑꯣꯁꯨ ꯑꯞꯂꯣꯗ ꯇꯧꯕ ꯂꯣꯏꯈ꯭ꯔꯦ 이반이 또 무시더라 라홀나 이따 아이딩 아시지 그요 콩디 이사드 뚱닝버가 아마다 파우디다 니학 라이브 타시라 많이 토이나 이하이네 타시네 마코야니도 라홀기 시네얼다 라이브 타도록라미 비디오 타갓 키브드가 이간 까느들이 라이브 타브다 미요 양카이 사무 목디 상이 마코야니수 가면 비락 리버싱아도 하나하나다나 농아이는 워리 사드를 레리 마담데 도막 하우진키 아hingi pung 12가 다실락바 마담 레이카이 콜라시데 레이바 호이카야수 락락드는 깝느락바기 마콜는 뿡니닐리 샤홀나 마얌 아두디 라이브 로실라기 마담시 얌나 팅리 아이코이 레이카야 시미시미나 야오 아두나니 농마 아무 뿡 바로국 타제라기 마얌 아두디 로실리 라이브도 팔라우나 무탈리 라이브 अदु हेक मुथतखिबगा मय अदुसु फुल लाउन मुतखरि फोन के फ्लैश लाइट अदु थाली अदुगा कादु दलैबा लार्टेन थौमय अदु संफतलमी इताव ngसिदि नंगना मताय थांगो आइ ngरang मताय थांबदो आइ यामना हाइनादेबा राहुलना ओखोइसि थांलगि कांखलसु खलौद्रैने तौरिबसि कालेन थागा वइबनि कांखल खनबगा इसु अदुमा खावरबनि ताव तु टेबलगी मसी अमदा तासिलगा लैरिबसि कांगल खनसिराव मनिथोइना याइनिदाव खनसिनि
ꯑꯁꯨꯝꯅ ꯃꯈꯣꯏ ꯑꯅꯤꯗꯣ ꯀꯥꯡꯈꯜꯗꯣ ꯐꯖꯅ ꯈꯜꯂꯕ ꯃꯇꯨꯡ ꯔꯥꯍꯨꯜꯅ ꯃꯇꯥꯏ ꯊꯪꯂꯒ ꯉꯁꯤꯗꯤ ꯇꯨꯝꯈꯤꯔꯝꯃꯤ ꯔꯥꯍꯨꯜ ꯑꯗꯨꯁꯨ ꯀꯣꯛꯀ ꯃꯣꯟꯒ ꯇꯥꯏꯅꯈꯤꯕꯗ ꯑꯗꯨꯃꯛ ꯇꯨꯝꯈ꯭ꯔꯤ ꯑꯗꯨꯕꯨ ꯃꯅꯤꯊꯣꯏ ꯑꯗꯨꯗꯤ ꯉꯁꯥꯏ ꯇꯨꯝꯅꯤꯡꯂꯤꯉꯩ ꯃꯇꯝꯗ ꯇꯨꯝꯍꯧꯗ꯭ꯔꯕꯅꯤꯅ ꯍꯧꯖꯤꯛꯇꯤ ꯇꯨꯝꯕ ꯌꯥꯗ꯭ꯔꯤ ꯑꯍꯤꯡ ꯆꯕꯨꯛꯀꯤ ꯃꯇꯝ ꯑꯁꯤꯗ ꯃꯍꯥꯛꯅ ꯑꯁꯨꯝꯅ ꯂꯩꯔꯤꯉꯩ ꯇꯟꯖꯥꯁꯤꯗ ꯔꯥꯍꯨꯜ ꯍꯣꯏꯒꯤ ꯌꯦꯅꯈꯥꯔꯣꯝꯗ ꯃꯤ ꯑꯃ ꯈꯣꯡꯊꯥꯡ ꯑꯗꯨ ꯇꯞꯅ ꯇꯞꯅ ꯊꯥꯡꯂꯒ ꯁꯤꯠ ꯁꯠꯇꯨꯅ ꯂꯥꯛꯄꯒꯤ ꯃꯈꯣꯜ ꯑꯃ ꯇꯥꯔꯛꯏ ꯐꯛꯂꯥꯡꯒ ꯌꯥꯝꯅ ꯅꯛꯅꯔꯤ ꯃꯍꯥꯛꯅ ꯇꯨꯝꯂꯤꯕꯗꯣ ꯃꯅꯥꯀꯣꯡ ꯑꯗꯨ ꯊꯥꯡꯒꯠꯇꯨꯅ ꯃꯈꯣꯜ ꯑꯗꯨ ꯇꯥꯏ ꯃꯁꯤꯕꯨ ꯍꯣꯏꯒ ꯑꯣꯏꯔꯕ ꯁꯥꯠꯂ ꯅꯠꯇ꯭ꯔꯒꯅ ꯍꯧꯗꯣꯡ ꯑꯣꯏꯔꯕ ꯁꯥꯠꯂ ꯈꯪꯗ꯭ꯔꯦꯗ ꯑꯩꯁꯨ ꯇꯨꯝꯕ ꯊꯦꯝꯗꯕ ꯌꯥꯗꯦ ꯑꯁ ꯉꯔꯥꯡꯒꯤꯗꯣ ꯑꯗꯨꯃꯛ ꯅꯤꯡꯁꯤꯡꯉꯒ ꯂꯩꯔꯤ ꯍꯥꯏꯕꯅꯤ ꯉꯁꯤꯗꯤ ꯑꯀꯤꯕꯒ ꯑꯃꯠꯇ ꯄꯣꯛꯇ꯭ꯔꯦꯗ ꯔꯥꯍꯨꯜꯅ ꯃꯇꯥꯏ ꯊꯪꯂꯕꯅꯤꯅ ꯑꯁꯨꯝꯅ ꯃꯍꯥꯛꯁꯨ ꯃꯅꯥꯀꯣꯡ ꯑꯗꯣ ꯏꯌꯥꯔꯄꯤꯁ ꯊꯤꯟꯖꯤꯜꯂꯒ ꯏꯁꯩ ꯇꯥꯔꯒ ꯇꯨꯝꯕ ꯊꯦꯝꯈꯤꯔꯝꯃꯤ ꯑꯗꯨꯕꯨ ꯑꯍꯤꯡ ꯆꯕꯛꯀꯤ ꯃꯇꯝ ꯑꯁꯤꯗ ꯂꯇꯥꯗꯣ ꯅꯨꯡꯉꯥꯏꯅ ꯇꯨꯝꯂꯤꯉꯩꯗ ꯃꯍꯥꯛꯀꯤ ꯈꯣꯝꯂꯦꯟ ꯃꯪꯂꯥꯟꯁꯥ ꯑꯃꯈꯛ ꯃꯪꯉꯛꯏ ꯃꯪꯂꯤꯕ ꯃꯪ ꯑꯁꯤꯗ ꯎꯔꯤꯕꯁꯤ ꯃꯍꯥꯛꯀꯤ ꯃꯇꯝ ꯀꯨꯏꯅꯒꯤ ꯃꯃꯥꯡꯗ ꯂꯩꯈꯤꯗ꯭ꯔꯕ ꯃꯄꯨꯔꯣꯏꯕꯒꯤ ꯃꯁꯛ ꯑꯗꯣ ꯎꯔꯝꯃꯤ ꯃꯈꯣꯏꯒꯤ ꯁꯨꯃꯥꯡ ꯃꯇꯣꯜ ꯑꯗꯨꯗ ꯃꯄꯨꯔꯣꯏꯕꯗꯣ ꯊꯥꯡ ꯁꯪꯒꯥꯏ ꯑꯃ ꯄꯥꯏ ꯄꯩꯌꯥ ꯁꯤꯔꯤꯕꯅꯤ ꯍꯥꯏꯗꯨꯅ ꯇꯧꯔꯝꯃꯤ ꯂꯇꯥ ꯑꯗꯨ ꯏꯃꯨꯡ ꯑꯗꯣꯝꯗꯒꯤ ꯄꯔꯞ ꯄꯔꯞ ꯊꯣꯛꯂꯛꯏ ꯃꯪꯁꯤꯗ ꯎꯔꯤꯕꯁꯤ ꯃꯆꯥꯅꯤꯄꯥ ꯔꯥꯍꯨꯜ ꯑꯗꯨꯁꯨ ꯄꯤꯛꯁꯛ ꯄꯤꯛꯂꯤꯉꯩꯒꯤ ꯃꯇꯝꯅꯤ ꯍꯥꯏꯗꯨꯅ ꯑꯃꯨꯛꯁꯨ ꯇꯧꯏ ꯇꯥꯕꯤꯕ꯭ꯔꯣ ꯃꯇꯝꯁꯨ ꯊꯦꯡꯖꯤꯜꯂꯛꯂꯤ ꯃꯥꯏꯀꯩ ꯈꯨꯗꯤꯡꯃꯛ ꯅꯣꯡꯅ ꯄꯨꯡꯃꯝ ꯃꯝꯂꯤ ꯆꯪꯕꯤꯔꯛꯂꯣ ꯍꯌꯦꯡ ꯀꯣꯟꯅ ꯑꯃꯨꯛ ꯄꯩꯌꯥꯗꯨ ꯁꯤꯕꯤꯔꯣ ꯆꯪꯕꯤꯔꯛꯂꯣ ꯑꯗꯨꯕꯨ ꯃꯍꯥꯛꯀꯤ ꯃꯄꯨꯔꯣꯏꯕꯗꯨꯗꯤ ꯃꯍꯥꯛꯅ ꯉꯥꯡꯂꯤꯕꯗꯨ ꯇꯥꯔꯤ ꯃꯥꯒꯤ ꯊꯣꯛꯄ ꯑꯃ ꯄꯩꯌꯥ ꯁꯤꯗꯨꯅ ꯑꯗꯨꯃꯛ ꯂꯩ ꯂꯇꯥꯗꯨ ꯁꯥꯎꯅ ꯏꯁꯧ ꯂꯥꯡꯉꯛꯏ ꯑꯩꯅ ꯉꯁꯥꯏꯗꯒꯤ ꯍꯥꯏꯔꯤꯕꯁꯤ ꯇꯥꯗꯕꯅꯦꯕ ꯂꯥꯛꯑꯣ ꯆꯪꯉꯛꯑꯣ ꯅꯣꯡꯁꯨ ꯇꯥꯁꯤꯜꯂꯛꯂꯒꯅꯤ ꯃꯝꯁꯨ ꯃꯝꯁꯤꯜꯂꯛꯂꯦ ꯍꯥꯏꯕꯅꯤ ꯃꯍꯥꯛꯀꯤ ꯃꯄꯨꯔꯣꯏꯕꯗꯣ ꯊꯥꯡ ꯁꯪꯒꯥꯏ ꯑꯗꯨꯅ ꯄꯩꯌꯥ ꯁꯤꯔꯝꯕꯗꯨ ꯁꯞ ꯂꯦꯞꯄꯤ ꯑꯗꯨꯒ ꯃꯃꯥꯏ ꯑꯗꯨ ꯂꯇꯥ ꯇꯝꯅ ꯃꯨꯟꯅ ꯈꯥꯅ ꯌꯦꯡꯂꯛꯂꯝꯃꯤ ꯃꯤꯠꯌꯦꯡ ꯑꯗꯨꯗ ꯂꯇꯥ ꯑꯗꯨ ꯈꯪꯄ꯭ꯔꯦꯛ ꯈꯪ ꯃꯤꯀꯞ ꯐꯠ ꯂꯥꯎꯅ ꯊꯣꯛꯂꯛꯏ ꯑꯍꯤꯡꯒꯤ ꯄꯨꯡ ꯑꯃꯒ ꯇꯥꯔꯕ ꯃꯇꯝꯅꯤ ꯃꯃꯥꯏ ꯃꯃꯤꯠ ꯄꯨꯝꯕꯗꯣ ꯍꯨꯃꯥꯡꯅ ꯄꯨꯡꯂꯨꯞ ꯂꯨꯞꯄꯤ ꯀꯔꯤꯅꯣ ꯑꯩꯒꯤ ꯍꯧꯖꯤꯛꯀꯤ ꯃꯪ ꯑꯗꯨꯕꯨ ꯆꯍꯤ ꯆꯥ ꯀꯌꯥꯒꯤ ꯃꯃꯥꯡꯗ ꯂꯩꯈꯤꯗ꯭ꯔꯕ ꯏꯄꯨꯔꯣꯏꯕꯗꯨꯕꯨ ꯑꯩꯅ ꯎꯔꯝꯂꯤꯕ ꯈꯪꯗ꯭ꯔꯦꯗ ꯑꯍꯤꯡꯒꯤ ꯃꯇꯝꯅꯤꯀꯣ ꯍꯧꯖꯤꯛꯁꯤ ꯏꯁꯥꯁꯤ ꯊꯨꯛꯄꯨ ꯂꯥꯎꯏ ꯀꯥꯟꯅꯗꯦ ꯃꯣꯟꯁꯤ ꯃꯊꯪ ꯃꯈꯥ ꯑꯣꯜꯂꯒ ꯑꯃꯨꯛ ꯇꯨꯝꯅꯕ ꯇꯧꯔꯒꯤ ꯃꯪ ꯅꯨꯡꯉꯥꯏꯇꯕꯗꯣ ꯃꯈꯥ ꯇꯥꯅ ꯃꯪꯗꯅꯕꯒꯤꯗꯃꯛꯇ ꯑꯁꯨꯝꯅ ꯂꯇꯥ ꯃꯣꯜ ꯑꯗꯨ ꯃꯊꯛ ꯃꯈꯥꯗꯪ ꯐꯠ ꯂꯥꯎꯅ ꯑꯣꯟꯊꯣꯛꯏ ꯑꯗꯨꯒ ꯑꯃꯨꯛ ꯑꯣꯏꯔꯣꯝꯗ ꯆꯦꯞꯄꯒ ꯈꯣꯝꯂꯦꯟ ꯇꯨꯡꯒꯟ ꯇꯥꯟꯕ ꯍꯧꯔꯛꯄ ꯃꯇꯝ ꯑꯁꯤꯗ ꯀꯅꯥꯒꯨꯝꯕ ꯑꯃꯅ ꯅꯥꯍꯦꯕꯒꯨꯝꯅ ꯑꯦ ꯍꯥꯏꯗꯨꯅ ꯃꯈꯣꯜ ꯑꯃꯈꯛ ꯇꯥꯔꯛꯂꯝꯃꯤ ꯃꯈꯣꯜ ꯑꯗꯨ ꯇꯥꯕꯗꯅꯤ ꯎꯏꯔꯨꯝ ꯎꯏꯔꯨꯝ ꯇꯧꯔꯨꯔꯕ ꯂꯇꯥꯗꯣ ꯃꯃꯤꯠ ꯑꯗꯨ ꯈꯪꯁꯤꯡ ꯁꯤꯡꯏ ꯌꯦꯠꯂꯣꯝꯗ ꯑꯃꯨꯛ ꯆꯦꯞꯇꯨꯅ ꯃꯍꯥꯛꯀꯤ ꯐꯃꯥꯡ ꯑꯗꯣꯝꯗ ꯌꯦꯡꯏ ꯀꯅꯥꯁꯨ ꯂꯩꯇꯦ ꯅꯥꯍꯦꯕꯒꯤ ꯃꯈꯣꯜ ꯑꯗꯨꯗꯤ ꯑꯗꯨꯃꯛ ꯇꯥꯏ ꯀꯅꯥꯅꯣꯅꯤ ꯏꯆꯥꯅꯨꯄꯥ ꯑꯣꯏꯔꯤꯕ ꯁꯥꯠꯂ ꯃꯍꯥꯛꯀꯤ ꯃꯔꯨꯞ ꯃꯅꯤꯊꯣꯏ ꯑꯣꯏꯔꯤꯕ ꯁꯥꯠꯂ ꯑꯃꯨꯛꯇꯕꯨ ꯆꯪꯂꯒ ꯌꯦꯡꯂꯨꯈꯤꯒꯤ ꯐꯃꯨꯡꯗꯒꯤ ꯀꯨꯝꯊꯔꯛꯏ ꯂꯥꯔꯇꯦꯟ ꯊꯧꯃꯩꯗꯨ ꯄꯥꯏ ꯃꯍꯥꯛꯀꯤ ꯃꯆꯥꯅꯤꯄꯥꯒꯤ ꯀꯥ ꯇꯝꯅ ꯆꯪꯉꯛꯏ ꯑꯗꯨꯕꯨ ꯃꯈꯣꯏ ꯑꯅꯤ ꯑꯗꯨꯗꯤ ꯏꯁꯤ ꯁꯤꯈꯩ ꯈ꯭ꯔꯣꯛ ꯈ꯭ꯔꯣꯛ ꯅꯥꯈꯣꯛꯂꯒ ꯑꯗꯨꯃꯛ ꯇꯨꯝꯃꯒ ꯂꯩꯔꯝꯃꯤ ꯀꯥꯡꯒꯜ ꯑꯗꯨ ꯐꯖꯅ ꯊꯥꯔꯒ ꯃꯈꯣꯏꯒꯤ ꯀꯥꯒꯤ ꯃꯌꯥꯏꯗꯨꯗ ꯂꯥꯔꯇꯦꯟ ꯊꯧꯃꯩ ꯑꯃꯁꯨ ꯄꯨꯡꯉꯥꯟ ꯉꯥꯟꯅ ꯊꯥꯜꯂꯤꯕꯅꯤ ꯂꯇꯥꯅ ꯃꯈꯣꯏꯗꯤ ꯀꯔꯤꯁꯨ ꯇꯧꯗꯦ ꯅꯥꯍꯦꯕꯒꯤ ꯃꯈꯣꯜ ꯑꯗꯨꯕꯨ ꯇꯥꯔꯤꯅꯤ ꯃꯁꯤꯗꯤ ꯁꯨꯃꯥꯡ ꯑꯗꯣꯝꯅ ꯃꯥꯜꯂꯤ ꯑꯩꯕꯨ ꯊꯣꯛꯑꯒ ꯌꯦꯡꯉꯨꯁꯤꯔꯅꯤ ꯊꯣꯛꯄ ꯌꯥꯗꯦ ꯇꯥꯏꯕꯪ ꯃꯤꯗꯨ ꯁꯨꯡꯃꯩ ꯑꯣꯏꯔꯝꯂꯔꯣꯏ ꯇꯝꯅꯔꯤꯕ ꯍꯥꯏꯕꯗꯨ ꯑꯣꯏꯔꯤꯅꯤ ꯂꯩꯀꯥꯏꯒꯤ ꯃꯤꯁꯤꯅꯤꯅ ꯌꯥꯎꯔꯕꯅꯤꯅ ꯃꯪꯅꯒ ꯃꯔꯣꯜ ꯑꯃ ꯅꯨꯡꯉꯥꯏꯇꯕꯅꯤ ꯀꯥꯟꯅꯗꯦ ꯑꯩꯁꯨ ꯇꯨꯝꯃꯨꯔꯒꯦ ꯄꯔꯞ ꯄꯔꯞ ꯆꯪꯉꯛꯏ ꯃꯩ ꯑꯗꯨꯗꯤ ꯍꯧꯖꯤꯛ ꯐꯥꯎꯕ ꯂꯥꯛꯄ ꯅꯠꯇꯦ ꯈꯨꯡꯒꯪꯒꯤ ꯂꯝ ꯑꯣꯏꯕꯅꯤꯅ ꯑꯍꯤꯡ ꯑꯍꯤꯡ ꯃꯩ ꯑꯁꯤ ꯆꯥꯡ ナꯏꯅ ꯃꯨꯠꯄ ꯑꯃꯗꯤ ꯇꯣꯏꯅ ꯇꯧꯏ ꯑꯃꯨꯛ ꯆꯪꯂꯛꯂꯒ ꯍꯤꯞꯊꯔꯝꯃꯤ ꯑꯗꯨꯕꯨ ꯍꯟꯗꯛꯃꯨꯛꯇꯤ ꯅꯥꯍꯦꯔ ꯑꯃꯒꯤ ꯃꯈꯣꯜ ꯑꯗꯨ ꯇꯥꯈꯤꯗ꯭ꯔꯤ ꯃꯍꯥꯛꯀꯤ ꯀꯥꯒꯤ ꯊꯪꯅꯕ ꯌꯦꯅꯈꯥꯔꯣꯝꯗ ꯀꯅꯥꯒꯨꯝꯕ ꯑꯃ ꯁꯨꯃꯥꯡ ꯑꯗꯣꯝꯗꯒꯤ ꯒꯝ ꯒꯝ ꯂꯥꯛꯂꯒ ꯃꯍꯥꯛꯅ ꯇꯨꯝꯂꯤꯕ ꯐꯃꯨꯡ ꯃꯄꯥ ꯑꯁꯤꯗ ꯆꯞ ꯂꯦꯞꯈꯤꯕꯒꯨꯝ ꯇꯧꯏ ꯂꯇꯥꯗꯣ ꯁꯣꯔ ꯍꯣꯟꯕꯒ ꯆꯞ ꯂꯦꯞꯄꯤ ꯈꯣꯡꯊꯥꯡ ꯃꯈꯣꯜ ꯑꯗꯨꯕꯨ ꯂꯥꯛꯁꯤꯟꯅ ꯇꯥꯖꯔꯤ ꯍꯨꯔꯥꯟꯕꯒ ꯆꯪꯂꯕ ꯆꯠꯂꯅꯤ ꯃꯁꯤꯕꯨ ꯇꯝꯅꯔꯤꯕ ꯍꯥꯏꯕꯗꯨꯕꯨ ꯑꯣꯏꯔꯤꯕ꯭ꯔꯥ ꯑꯩ ꯍꯦꯟꯅ ꯃꯨꯟꯅ ꯈꯟꯖꯤꯜꯂꯨꯕ ꯌꯥꯗꯦ ꯍꯌꯦꯡ ꯑꯌꯨꯛꯇꯤ ꯏꯃꯥ ꯏꯆꯥ ꯌꯨꯝ ꯑꯁꯤ ꯊꯥꯗꯣꯛꯂꯝꯂꯒ ꯆꯠꯂꯒꯗꯕꯅꯤ ꯏꯪꯈꯣꯜ ꯁꯪꯕꯟꯗ ꯍꯧꯔꯤꯕ ꯑꯦꯟꯁꯥꯡ ꯅꯥꯄꯤꯁꯤꯡ ꯑꯁꯤꯅ
Mani thoigi mama tharoda loinmak sinaramlage aduna pharani asumna mahaksu masada akidu zungba phawribado phazen makhadana nomak khumlen tukun tan khirami matamdi ado makhawjinki nong sungalakli ayungan tanala ta ado hawgatli aduga mahaki imong asigi losin khomjan gadaba posai miyamado losilami rahul adu sungan tan hawlukli rahul amadi mani thoido mani thoi mama ampada hairugani haiduna satkirami latanadi yazedabani nahang sarda laglaga namana pasina kanagale hawgadabanu leho lakanu haiduna hairami mani thoinadi yamna satningi khunganga sida mahaksu lining drabani handak marak tawrak libasida mani thoigi mapasana amasamadi mama tharoda haijaba yaba haijai adu mama ampana mani thoi adu yadai satpa yaro yumdagi mapal hendopa yaro haiduna adu mak phajil hori hawjikti rahul lamadi latado gari reserve tawraga makhoigi sargi mayum madonda satnabagi damak satra taromi salamda gi mikop asida tharodu sulai wari utai ngi hakti pumen pominari latana tharo aigi inkol sangbalasi hajana seksina solo laga thamnamgani adubu so siri nahangna pai hawro yumin khola sida thariba mana masing singasi nakhoini heklaga saro nakhoina saba ngamdragasu adumak yoluko imai sanga sinu misidagi sargi lamadu da lairagi nakhosu nungaina le hawroko asi hairamlaga mama masado gari adu tongduna sargi mayum tamnadumak satkirami makhoina satkhibado tharodi kaya nungaijadi tharo hoigi imung manung asiga latagi mama masa sigadi tarot khondanan adumak laiminaba imung atai leikai gi miyo singasiga kaya tarot khondanaba oidi mi makhal makhal lairiba leikai asida puksel manaba khara manadaba khara